ꯃꯌꯥꯝꯕꯨ ꯑꯍꯥꯟꯕꯃꯛꯇ ꯏꯀꯣꯛ ꯅꯣꯟꯅ ꯈꯨꯔꯨꯝꯖꯔꯤ꯫ ꯉꯔꯥꯡ ꯚꯤꯗꯤꯑꯣꯁꯤ ꯊꯥꯒꯠꯀꯦꯗꯅꯤ, ꯁꯛꯐꯝꯁꯤ ꯊꯥꯒꯠꯀꯦ, ꯀꯛꯄꯤꯒꯅꯤ꯫ ꯁꯛꯐꯝꯁꯤ ꯊꯥꯒꯠꯀꯦꯗꯅꯤ ꯈꯟꯖꯕꯅꯤ, ꯑꯗꯨꯕꯨ ꯊꯥꯒꯠꯄ ꯉꯝꯖꯍꯧꯗ꯭ꯔꯦ꯫ ꯃꯌꯥꯝ ꯋꯥꯔꯧꯕꯤꯔꯣꯏ꯫ ꯑꯗꯨꯕꯨ ꯅꯥꯎꯁꯨ ꯈꯔ ꯈꯔ ꯅꯥꯏ꯫ ꯑꯗꯩ ꯏꯪꯁꯨ ꯌꯥꯝ ꯏꯪꯁꯤꯜꯂꯛꯑꯦ ꯍꯧꯖꯤꯛꯁꯦ꯫ ꯈ꯭ꯔꯤꯁꯃꯥꯁ, ꯆꯤꯡꯃꯤ ꯏꯆꯤꯜ ꯏꯅꯥꯎꯁꯤꯡꯒꯤ ꯈ꯭ꯔꯤꯁꯃꯥꯁ ꯍꯥꯏꯕ ꯇꯥꯔꯦ, ꯏꯪꯂꯤꯁꯇ ꯍꯥꯏꯔꯒꯅ, ꯏꯪꯒ꯭ꯔꯥꯖꯤꯗ, ꯑꯗꯨꯒ ꯑꯩꯈꯣꯏ ꯂꯣꯟꯗ ꯍꯥꯏꯔꯒꯗꯤ ꯈꯪꯗ꯭ꯔꯦ꯫ ꯑꯗꯨꯒꯤ ꯃꯇꯝꯁꯨ ꯍꯧꯖꯤꯛꯇ ꯉꯥꯏꯁꯤꯜꯂꯛꯑꯦ꯫ ꯉꯁꯤ ꯇꯥꯡ 21, 22 ꯑꯗꯨꯃꯥꯏꯅ ꯑꯣꯏꯔꯝꯒꯅꯤ꯫ ꯑꯗꯣ ꯃꯦꯔꯤ ꯈ꯭ꯔꯤꯁꯃꯥꯁ ꯂꯥꯛꯄꯗ ꯆꯤꯡꯃꯤ ꯏꯆꯤꯜ ꯏꯅꯥꯎꯁꯤꯡ ꯑꯃꯗꯤ ꯃꯩꯇꯩ ꯐꯨꯔꯨꯞꯇ ꯈ꯭ꯔꯤꯁꯇꯤꯌꯥꯟ ꯙꯔꯃ ꯆꯠꯄꯁꯤꯡꯗ ꯑꯩꯅ ꯎꯖꯨ ꯄꯤꯖꯔꯤ꯫ ꯑꯗꯨꯒ ꯃꯁꯤ ꯍꯥꯏꯔꯒ ꯑꯩ ꯃꯇꯥꯡ ꯁ꯭ꯋꯥꯏꯗ ꯇꯦꯟꯁꯤꯟꯖꯒꯦ꯫ ꯑꯗꯨꯒ ꯍꯧꯖꯤꯛ ꯑꯩꯅ ꯃꯃꯥꯡꯗ ꯁꯛꯐꯝ ꯈꯔ ꯍꯥꯏꯕ ꯇꯥꯔꯦ, ꯁꯛꯐꯝ ꯈꯔ ꯃꯌꯥꯝꯗ ꯎꯠꯆꯈꯤꯕꯗꯣ, ꯃꯗꯨ ꯑꯩꯒꯤ ITI ꯍꯥꯏꯅ ꯈꯪꯅꯕ ꯇꯥꯛꯌꯦꯜꯗ ꯂꯩꯕ ꯑꯁꯤꯗ ꯇꯝꯕꯗ ꯌꯥꯝꯅ ꯂꯨꯅ ꯇꯤꯟꯅꯔꯛꯄ ꯏꯃꯥꯟꯅꯕꯅꯦ꯫ ꯆꯍꯤ ꯑꯃꯈꯛꯇꯪ ꯇꯝꯃꯦ꯫ ꯍꯧꯖꯤꯛꯁꯨ ꯄꯩꯈꯥꯁꯦ ꯂꯣꯏꯗ꯭ꯔꯤ꯫ ꯁꯕꯖꯦꯛ ꯑꯅꯤ ꯊꯥꯈ꯭ꯔꯦ꯫ ꯁꯕꯖꯦꯛ ꯈꯔ ꯋꯥꯠꯂꯤ꯫ ꯑꯗꯨꯒꯤ ꯁꯕꯖꯦꯛ ꯈꯔꯗꯨ ꯉꯥꯏꯅꯕ ꯊꯥꯅꯕ ꯍꯥꯏꯅ ꯇꯧꯔꯤ꯫ ꯏꯃꯥꯟꯅꯕꯁꯤꯡꯅꯤ ꯌꯥꯝ ꯅꯨꯡꯁꯤ꯫ ꯃꯣꯏ ꯑꯅꯤ ꯈꯛꯇꯪ ꯅꯠꯇꯦ, ꯏꯃꯥꯟꯅꯕ ꯃꯔꯤ ꯃꯉꯥ ꯂꯩ꯫ ꯄꯨꯟꯅ ꯊꯥꯔꯒ ꯃꯣꯏ ꯇꯔꯦꯠ ꯅꯤꯄꯥꯟꯃꯨꯛ ꯁꯨꯏꯕꯀꯣ꯫ ꯑꯗꯨ ꯉꯁꯤꯒꯤ ꯑꯣꯏꯕ ꯑꯃꯨꯛ ꯋꯥꯍꯪ ꯑꯃꯨꯛ ꯍꯪꯖꯔꯛꯂꯒꯦ꯫ ꯃꯌꯥꯝ ꯈꯨꯝꯕꯤꯔꯛꯎ ꯑꯗꯨꯝ ꯐꯖꯅ ꯐꯖꯅ꯫ ꯉꯁꯤꯒꯤ ꯃꯇꯥꯡꯁꯦ ꯄꯨꯟꯁꯤꯗ ꯀꯩꯅꯣ ꯇꯧꯕ, ꯅꯃꯥ ꯊꯣꯡꯕ ꯍꯥꯏꯇꯥꯔꯦ꯫ ꯄꯨꯟꯁꯤꯗ ꯅꯃꯥ ꯊꯣꯡꯕ ꯋꯥꯍꯪ ꯑꯃꯈꯛꯅꯤ ꯍꯥꯏꯇꯥꯔꯦ꯫ ꯄꯨꯟꯁꯤ ꯍꯥꯏꯕꯁꯤꯒꯤ ꯋꯥꯍꯟꯊꯣꯛꯁꯤ ꯀꯔꯤꯅꯣ? ꯃꯌꯥꯝꯗ ꯋꯥꯍꯪꯁꯤ ꯑꯃꯨꯛꯇꯪꯒ ꯍꯟꯅ ꯍꯪꯖꯔꯛꯈꯤꯒꯦ꯫ ꯄꯨꯟꯁꯤ ꯍꯥꯏꯕꯁꯤꯒꯤ ꯋꯥꯍꯟꯊꯣꯛꯁꯤ ꯀꯔꯤꯅꯣ ꯍꯥꯏꯅ ꯍꯪꯖꯕꯅꯤ ꯃꯌꯥꯝ꯫ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ꯫ ꯃꯌꯥꯝ ꯋꯥꯍꯪꯁꯤꯒꯤ ꯄꯥꯎꯈꯨꯝ ꯑꯗꯨꯝ ꯄꯤꯕꯤꯔꯛꯑꯣ ꯃꯌꯥꯝ꯫ ꯑꯩꯁꯨ ꯑꯗꯨꯝ ꯃꯌꯥꯝꯒꯤ ꯄꯥꯎꯈꯨꯝꯗꯨꯒꯤ ꯃꯇꯨꯡ ꯏꯟꯅ ꯑꯩ ꯍꯟꯖꯔꯛꯀꯦ ꯍꯥꯏꯇꯥꯔꯦꯀꯣ꯫ ꯃꯌꯥꯝꯗꯤ ꯉꯥꯏꯖꯕꯅꯤ, ꯌꯥꯊꯪ ꯅꯤꯖꯔꯤ꯫